ꯈꯨꯡꯒꯪ ꯑꯃꯗ ꯃꯅꯤ ꯀꯧꯕ ꯌꯥꯝꯅ ꯂꯥꯏꯔꯕ ꯅꯨꯄꯥ ꯑꯃꯈꯛ ꯂꯩꯔꯝꯃꯤ꯫ ꯃꯅꯤ ꯂꯥꯏꯔꯖꯔꯕꯁꯨ ꯄꯨꯛꯆꯦꯜ ꯌꯥꯝꯅ ꯁꯦꯡꯕ, ꯁꯨꯕ ꯅꯣꯝꯕ ꯌꯥꯝꯅ ꯀꯟꯖꯕ ꯃꯤꯁꯛ ꯑꯃꯅꯤ꯫ ꯃꯍꯥꯛꯀꯤ ꯅꯨꯄꯤ ꯊꯣꯏꯕꯤꯁꯨ ꯃꯅꯤꯒꯤ ꯃꯇꯦꯡ ꯑꯉꯝꯕ ꯃꯈꯩ ꯄꯥꯡꯗꯨꯅ ꯌꯥꯝꯅ ꯅꯨꯡꯁꯤ ꯆꯥꯟꯅꯅ ꯂꯩꯃꯤꯟꯅꯔꯝꯃꯤ꯫ Ibungo nangi mamal du khara wangmalline. Khara taune yadraga atopdai kok laukiniko. Oh, yare khura. Lobiro khurana haiba mamaldo adum pibiramo. ꯅꯨꯃꯤꯗꯥꯡꯒꯤ ꯃꯇꯝ ꯑꯣꯏꯔꯛꯂꯕꯗ ꯃꯅꯤꯒ ꯊꯣꯏꯕꯤꯒꯗꯣ ꯊꯕꯛ ꯋꯥꯅ ꯁꯨꯔꯨꯕꯗꯒꯤ ꯇꯨꯝꯊꯈ꯭ꯔꯦ꯫ ꯏꯈꯪ ꯈꯪꯍꯧꯗꯅ ꯃꯄꯥꯟꯗꯒꯤ ꯊꯣꯡ ꯑꯗꯣ ꯀꯟꯅ ꯊꯤꯜꯂꯛꯂꯝꯃꯤ꯫ ꯃꯈꯣꯜ ꯑꯗꯨ ꯇꯥꯕꯗ ꯊꯣꯏꯕꯤꯗꯤ ꯃꯤꯀꯞ ꯊꯣꯔꯛꯂꯝꯃꯤ꯫ ꯀꯅꯥ ꯑꯣꯏꯔꯕꯖꯥꯠꯅꯣ? ꯑꯁꯨꯛ ꯊꯦꯡꯂꯕ ꯑꯍꯤꯡꯁꯤꯗ ꯊꯣꯡ ꯊꯤꯜꯂꯛꯂꯤꯕ ꯑꯁꯤꯕꯨ? Thoibi, ꯀꯩꯗꯧꯔꯒꯦ ꯅꯪꯕꯣ? ꯇꯨꯝꯕ ꯌꯥꯗ꯭ꯔꯕꯣ? ꯃꯄꯥꯟꯗꯒꯤ ꯀꯅꯥꯅꯣ ꯈꯪꯗꯦ ꯊꯣꯡ ꯑꯁꯦ ꯌꯥꯝꯅ ꯀꯟꯅ ꯊꯤꯜꯂꯛꯏ꯫ ꯑꯁꯨꯛ ꯊꯦꯡꯂꯕ ꯑꯍꯤꯡꯁꯤꯗꯕꯨ ꯀꯅꯥꯁꯨ ꯑꯣꯏꯔꯝꯃꯣꯏꯗ. ꯅꯪꯒꯤ ꯋꯥꯈꯜꯅ ꯑꯣꯏꯔꯝꯒꯅꯤ꯫ ꯁꯦ ꯊꯦꯡꯂꯦ, ꯇꯨꯝꯅꯕ ꯇꯧꯁꯤ꯫ ꯍꯌꯦꯡ ꯑꯌꯨꯛ ꯉꯟꯇꯥ ꯊꯕꯛ ꯆꯠꯀꯗꯕꯅꯤ꯫ ꯇꯟꯖꯥ ꯑꯗꯨꯗ ꯊꯣꯡ ꯑꯗꯣ ꯑꯃꯨꯛꯀꯁꯨ ꯌꯥꯝꯅ ꯀꯟꯅ ꯊꯤꯜꯂꯛꯂꯝꯃꯤ꯫ ꯃꯅꯤꯅ ꯊꯣꯡ ꯑꯗꯣ ꯍꯥꯡꯗꯣꯛꯇꯨꯅ ꯌꯦꯡꯕ ꯃꯇꯝꯗ ꯌꯥꯝꯅ ꯁꯣꯜꯂꯕ ꯑꯍꯜ ꯑꯃꯈꯛ ꯑꯣꯏꯗꯨꯅ ꯂꯩꯔꯝꯃꯤ꯫ ꯑꯍꯜ ꯅꯪꯗꯤ ꯑꯁꯨꯛ ꯊꯦꯡꯂꯕ ꯑꯍꯤꯡꯁꯤꯗ ꯃꯐꯝꯁꯤꯗ ꯀꯩꯗꯧꯕ ꯂꯥꯛꯂꯤꯕꯅꯣ? Ibungo, aidi athapa mafamsingda chattuna thabuk suba sinmi amani. Aigini haibada kanasu leitre. Aigi yumsu leite. Ngasi ahingsi matangdi ibungo gi yumsida leijage. Hayeng nong hek nganbaga amuk soidana chachakige. ꯃꯅꯤꯅ ꯑꯍꯜ ꯑꯗꯨꯒꯤ ꯃꯇꯧꯗꯨꯗ ꯅꯨꯡꯉꯥꯏꯇ꯭ꯔꯗꯨꯅ ꯃꯍꯥꯛꯀꯤ ꯋꯥꯐꯝ ꯑꯗꯣ ꯌꯥꯔꯝꯃꯤ꯫ Ibungo, masigi khawasi mafam chana nahakna amukta thamjinbiyu. ꯍꯣꯏ, ꯑꯩ ꯃꯐꯝ ꯆꯥꯅ ꯊꯝꯖꯒꯦ꯫ ꯑꯁꯨꯝꯅ ꯅꯣꯡꯉꯥꯜꯂꯗꯨꯅ ꯃꯅꯤ ꯑꯃꯗꯤ ꯊꯣꯏꯕꯤꯅ ꯍꯧꯒꯠꯂꯛꯄ ꯃꯇꯝꯗ ꯑꯍꯜ ꯑꯗꯣ ꯃꯐꯝ ꯑꯗꯨꯗ ꯂꯩꯔꯝꯗ꯭ꯔꯦ꯫ ꯊꯣꯏꯕꯤ, ꯉꯔꯥꯡꯒꯤ ꯑꯍꯜ ꯑꯗꯣ ꯂꯩꯔꯝꯗ꯭ꯔꯦꯅꯦ꯫ ꯀꯗꯥꯏꯗ ꯆꯠꯈ꯭ꯔꯕꯖꯥꯠꯅꯣ ꯃꯗꯨꯒꯤ ꯑꯍꯜ ꯑꯗꯨꯕꯣ? ꯍꯣꯏꯅꯦ, ꯊꯣꯡꯁꯨ ꯃꯅꯨꯡꯂꯣꯝꯗꯒꯤ ꯂꯣꯜꯂꯤ꯫ ꯃꯇꯧ ꯀꯔꯝꯅ ꯃꯗꯨꯒꯤ ꯑꯍꯜ ꯑꯗꯣ ꯃꯄꯥꯟꯗ ꯊꯣꯛꯂꯤꯕꯅꯣ ꯈꯪꯗꯦꯅꯦ꯫ ꯊꯣꯏꯕꯤ, ꯃꯗꯨꯒꯤ ꯑꯍꯜ ꯑꯗꯣ ꯇꯥꯏꯕꯪ ꯃꯤ ꯁꯣꯏꯗꯅ ꯑꯣꯏꯔꯝꯂꯔꯣꯏ꯫ ꯃꯍꯥꯛꯅ ꯑꯩꯈꯣꯏ ꯑꯅꯤꯕꯨ ꯀꯩꯁꯨ ꯇꯧꯗꯅ ꯊꯝꯕꯤꯔꯝꯂꯤꯕ ꯑꯁꯦ ꯂꯥꯏꯕꯛ ꯌꯥꯝꯅ ꯐꯩꯗ ꯑꯩꯈꯣꯏ ꯑꯅꯤ꯫ ꯑꯗꯣ ꯉꯔꯥꯡ ꯃꯥꯅ ꯄꯤꯔꯝꯕ ꯈꯥꯎꯗꯣ ꯃꯅꯨꯡꯗ ꯀꯔꯤ ꯌꯥꯎꯒꯦꯗꯣ ꯑꯃꯨꯛꯇ ꯍꯥꯟꯅ ꯌꯦꯡꯂꯨꯁꯤ ꯑꯩꯈꯣꯏ ꯑꯅꯤ꯫ ꯍꯣꯏꯅꯦ, ꯑꯩꯗꯤ ꯏꯀꯥꯎꯕꯨ ꯀꯥꯎꯏꯅꯦ ꯃꯗꯨꯒꯤ ꯈꯥꯎꯗꯣ꯫ ꯀꯔꯤ ꯌꯥꯎꯒꯦ ꯑꯃꯨꯛꯇ ꯍꯥꯟꯅ ꯌꯦꯡꯂꯨꯁꯤ ꯑꯩꯈꯣꯏ ꯑꯅꯤ꯫ ꯈꯥꯎ ꯑꯗꯣ ꯉꯔꯥꯡ ꯃꯅꯤꯅ ꯊꯝꯈꯤꯕ ꯃꯐꯝ ꯑꯗꯨꯗ ꯑꯗꯨꯃꯛ ꯂꯦꯡꯗꯅ ꯂꯩꯔꯝꯃꯤ꯫ ꯃꯅꯤꯅ ꯀꯔꯤ ꯌꯥꯎꯕꯅꯣ ꯍꯥꯏꯗꯨꯅ ꯌꯦꯡꯕ ꯃꯇꯝꯗ ꯃꯥꯏꯔꯦꯟ ꯃꯔꯨ ꯈꯔ ꯌꯥꯎꯗꯨꯅ ꯂꯩꯔꯝꯕ ꯊꯦꯡꯅꯔꯝꯃꯤ꯫ ꯊꯣꯏꯕꯤ, ꯃꯁꯤꯗꯤ ꯑꯩꯈꯣꯏꯒꯤ ꯏꯪꯈꯣꯜꯗ ꯊꯥꯔꯁꯤ꯫
ꯑꯩꯈꯣꯏꯒꯤ ꯊꯥꯅꯅꯕ ꯃꯔꯨ ꯃꯔꯥꯡꯁꯨ ꯑꯃꯠꯇ ꯂꯩꯇꯦ꯫ ꯍꯣꯏ, ꯃꯗꯨꯅ ꯍꯦꯟꯅ ꯐꯔꯅꯤ꯫ ꯑꯁꯨꯝꯅ ꯃꯅꯤ ꯑꯃꯗꯤ ꯊꯣꯏꯕꯤꯅ ꯃꯈꯣꯏꯒꯤ ꯏꯪꯈꯣꯜ ꯑꯗꯨꯕꯨ ꯇꯧꯊꯣꯛꯂꯗꯨꯅ ꯃꯥꯏꯔꯦꯟ ꯃꯔꯨ ꯑꯗꯨꯕꯨ ꯊꯥꯔꯝꯃꯤ ꯑꯃꯗꯤ ꯅꯨꯡꯇꯤꯒꯤ ꯏꯁꯤꯡꯁꯨ ꯆꯥꯏꯕꯤꯔꯝꯃꯤ꯫ ꯃꯇꯝ ꯈꯔ ꯂꯩꯔꯕ ꯃꯇꯨꯡꯗ ꯃꯅꯤꯅ ꯊꯥꯈꯤꯕ ꯃꯥꯏꯔꯦꯜꯁꯤꯡ ꯑꯗꯣ ꯍꯧꯔꯛꯇꯨꯅ ꯃꯥꯏꯔꯦꯜ ꯌꯥꯝꯅ ꯄꯥꯜꯂꯛꯂꯝꯃꯤ꯫ ꯃꯥꯏꯔꯦꯜꯁꯤꯡ ꯑꯗꯨꯒꯤ ꯃꯅꯨꯡꯗꯒꯤ ꯃꯥꯏꯔꯦꯜ ꯑꯃꯗꯤ ꯃꯌꯥꯝꯒ ꯃꯥꯟꯅꯗꯅ ꯌꯥꯝꯅ ꯀꯥ ꯍꯦꯟꯅ ꯆꯥꯎꯔꯝꯃꯤ꯫ ꯈꯨꯜ ꯑꯗꯨꯒꯤ ꯑꯍꯟꯁꯤꯡ ꯐꯥꯎꯕ ꯂꯥꯛꯇꯨꯅ ꯃꯅꯤꯒꯤ ꯃꯥꯏꯔꯦꯜ ꯑꯗꯨꯕꯨ ꯌꯦꯡꯂꯝꯃꯤ ꯑꯃꯗꯤ ꯃꯥꯏꯔꯦꯜ ꯑꯗꯨꯕꯨ ꯎꯔꯒ ꯑꯉꯛꯄ ꯐꯥꯎꯔꯝꯃꯤ꯫ ꯃꯅꯤ, ꯅꯪꯒꯤ ꯃꯥꯏꯔꯦꯜꯁꯤꯃꯗꯤ ꯑꯩꯈꯣꯏꯒꯤ ꯈꯨꯜꯁꯤꯗ ꯑꯃꯠꯇ ꯍꯧꯔꯝꯂꯣꯏꯍꯦ꯫ ꯃꯇꯝ ꯈꯔ ꯂꯩꯔꯗꯤ ꯅꯪꯒꯤ ꯏꯪꯈꯣꯜꯁꯦ ꯑꯇꯣꯞꯄ ꯃꯅꯥ ꯃꯁꯤꯡ ꯑꯃꯠꯇ ꯊꯥꯗ꯭ꯔꯕꯁꯨ ꯌꯥꯔꯅꯤ꯫ ꯑꯁꯨꯝꯅ ꯃꯇꯝ ꯈꯔ ꯍꯧꯈ꯭ꯔꯦ꯫ ꯍꯧꯖꯤꯛꯇꯤ ꯃꯅꯤꯒꯤ ꯃꯥꯏꯔꯦꯜ ꯑꯗꯣ ꯃꯍꯥꯛꯀꯤ ꯌꯨꯝꯒ ꯆꯥꯎꯕ ꯏꯈꯦꯠ ꯈꯦꯠꯅꯗ꯭ꯔꯦ꯫ ꯃꯔꯝ ꯑꯁꯤꯅ ꯃꯍꯥꯛꯅ ꯃꯥꯏꯔꯦꯜ ꯑꯗꯨꯗ ꯊꯣꯡ ꯑꯃ ꯄꯥꯟꯗꯨꯅ ꯌꯨꯝꯒꯨꯝꯅ ꯁꯦꯝꯂꯝꯃꯤ꯫ ꯋꯥꯐꯝ ꯑꯁꯤ ꯈꯨꯡꯒꯪꯒꯤ ꯃꯤꯌꯥꯝꯁꯨ ꯇꯞꯅ ꯇꯞꯅ ꯈꯪꯅꯕ ꯍꯧꯔꯛꯂꯝꯃꯤ ꯑꯃꯗꯤ ꯄꯩꯁꯥ ꯐꯥꯎꯕ ꯄꯤꯗꯨꯅ ꯃꯥꯏꯔꯦꯜ ꯑꯗꯨꯕꯨ ꯌꯦꯡꯅꯕ ꯍꯧꯔꯛꯂꯝꯃꯤ꯫ ꯃꯥꯏꯔꯦꯜ ꯑꯗꯨꯒꯤ ꯃꯔꯨ ꯌꯣꯟꯕꯗꯁꯨ ꯃꯅꯤꯅ ꯁꯦꯜ ꯌꯥꯝꯅ ꯐꯪꯗꯨꯅ ꯐꯖꯔꯕ ꯌꯨꯝ ꯑꯃꯁꯨ ꯁꯥꯔꯝꯃꯤ꯫ ꯑꯁꯨꯝꯅ ꯃꯅꯤ ꯌꯥꯝꯅ ꯂꯥꯏꯔꯕ ꯃꯤꯁꯛ ꯑꯃ ꯑꯣꯏꯔꯝꯕꯗꯒꯤ ꯃꯥꯏꯔꯦꯜ ꯑꯗꯨꯒꯤ ꯃꯄꯥꯜꯗꯒꯤ ꯌꯥꯝꯅ ꯅꯨꯡꯉꯥꯏ ꯌꯥꯏꯐꯅ ꯆꯥꯕ ꯊꯛꯄ ꯋꯥꯠꯇꯅ ꯂꯩꯈꯤ꯫